ꯌꯨꯀ꯭ꯔꯦꯟꯒꯤ ꯅ꯭ꯌꯨꯀ꯭ꯂꯤꯌꯔ ꯔꯤꯑꯦꯛꯇꯔ ꯑꯃ ꯕꯣꯝ ꯇꯣꯏꯅ ꯀꯥꯞꯁꯤꯜꯂꯛꯄꯅ ꯃꯔꯝ ꯑꯣꯏꯔꯒ ꯁꯠ ꯗꯥꯎꯟ ꯇꯧꯈ꯭ꯔꯦ꯫ ꯔꯁꯤꯌꯥꯅ ꯈꯨꯗꯨꯝ ꯆꯟꯁꯤꯟꯗꯨꯅ ꯂꯩꯔꯤꯕ ꯌꯨꯀ꯭ꯔꯦꯟꯒꯤ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟ ꯀꯝꯄ꯭ꯂꯦꯛꯁꯇ ꯔꯁꯤꯌꯥꯅ ꯕꯣꯝ ꯇꯣꯏꯅ ꯀꯥꯞꯁꯤꯜꯂꯛꯄꯅ ꯃꯔꯝ ꯑꯣꯏꯔꯒ ꯑꯣꯄꯔꯦꯁꯅꯦꯜ ꯔꯤꯑꯦꯛꯇꯔ ꯑꯅꯤꯒꯤ ꯃꯅꯨꯡꯗ ꯑꯃ ꯁꯠ ꯗꯥꯎꯟ ꯇꯧꯔꯦ ꯍꯥꯏꯅ ꯑꯣꯄꯔꯦꯇꯔꯁꯤꯡꯅ ꯐꯣꯡꯗꯣꯛꯂꯦ꯫ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟ ꯑꯗꯨꯒꯤ ꯁꯥꯏꯠꯇ ꯔꯁꯤꯌꯥꯅ ꯃꯣꯔꯇꯥꯔ ꯀꯥꯞꯁꯤꯜꯂꯛꯄꯗꯒꯤ ꯏꯃꯔꯖꯦꯟꯁꯤ ꯄ꯭ꯔꯣꯇꯦꯛꯁꯟ ꯑꯦꯛꯇꯤꯚꯦꯠ ꯇꯧꯕꯒ ꯂꯣꯏꯅꯅ ꯑꯣꯄꯔꯦꯁꯅꯦꯜ ꯐꯤꯐ ꯄꯥꯋꯔ ꯌꯨꯅꯤꯠ ꯑꯗꯨ ꯁꯠ ꯗꯥꯎꯟ ꯇꯧꯈ꯭ꯔꯦ ꯍꯥꯏꯔꯦ꯫ ꯏꯅꯔꯒꯣꯇꯣꯝꯅ ꯃꯈꯥ ꯇꯥꯅ ꯍꯥꯏꯈꯤꯕꯗ, ꯄꯥꯋꯔ ꯌꯨꯅꯤꯠ ꯅꯝꯕꯔ 6ꯇꯤ ꯌꯨꯀ꯭ꯔꯦꯟꯒꯤ ꯏꯅꯔꯖꯤ ꯁꯤꯁꯇꯦꯝꯗ ꯊꯕꯛ ꯇꯧꯈꯤꯒꯅꯤ, ꯂꯣꯏꯅꯅ ꯄꯥꯋꯔ ꯄ꯭ꯂꯥꯟꯒꯤ ꯁꯄ꯭ꯂꯥꯏꯁꯨ ꯇꯧꯈꯤꯒꯅꯤ ꯍꯥꯏꯔꯦ꯫ ꯔꯁꯤꯌꯥꯟ ꯗꯤꯐꯦꯟꯁ ꯃꯤꯅꯤꯁꯇ꯭ꯔꯤꯅ ꯐꯣꯡꯗꯣꯛꯈꯤꯕꯗ, ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟ ꯑꯁꯤ ꯈꯨꯗꯣꯡꯊꯤꯅꯤꯡꯉꯥꯏ ꯑꯣꯏꯕ ꯐꯤꯕꯝ ꯑꯃꯗ ꯂꯥꯛꯂꯦ, ꯑꯗꯨꯕꯨ ꯅꯤꯡꯊꯤꯖꯅ ꯀꯟꯇ꯭ꯔꯣꯜ ꯇꯧꯔꯦ꯫ ꯏꯟꯇꯔꯅꯦꯁꯅꯦꯜ ꯑꯦꯇꯣꯃꯤꯛ ꯏꯅꯔꯖꯤ ꯑꯦꯖꯦꯟꯁꯤꯗꯒꯤ ꯗꯦꯂꯤꯒꯦꯁꯟ ꯑꯃ ꯂꯥꯛꯂꯒ ꯁꯦꯐꯇꯤꯒꯤ ꯃꯇꯥꯡꯗ ꯌꯦꯡꯁꯤꯟꯕꯒꯤ ꯑꯌꯥꯕ ꯄꯤꯒꯅꯤ꯫ ꯌꯨꯀ꯭ꯔꯦꯟꯅꯗꯤ ꯔꯁꯤꯌꯥꯕꯨ ꯏꯟꯇꯔꯅꯦꯁꯅꯦꯜ ꯑꯦꯇꯣꯃꯤꯛ ꯑꯦꯖꯦꯟꯁꯤꯒꯤ ꯃꯤꯑꯣꯏꯁꯤꯡꯅ ꯈꯣꯡꯆꯠ ꯄꯥꯡꯊꯣꯛꯅꯕ ꯊꯧꯔꯥꯡ ꯆꯠꯊꯔꯛꯈꯤꯕ ꯑꯁꯤꯗ ꯔꯁꯤꯌꯥꯅ ꯄ꯭ꯂꯥꯟ ꯑꯗꯨꯗ ꯕꯣꯝ ꯀꯥꯞꯁꯤꯜꯂꯒ ꯑꯀꯥꯏꯕ ꯄꯤꯅꯕ ꯍꯣꯠꯅꯔꯦ ꯍꯥꯏꯔꯦ꯫ ꯔꯁꯤꯌꯥꯟ ꯐꯣꯔꯦꯟ ꯃꯤꯅꯤꯁꯇꯔ ꯁꯔꯒꯩ ꯂꯥꯕ꯭ꯔꯣꯞꯅ ꯍꯥꯏꯈꯤꯕꯗ, ꯔꯁꯤꯌꯥꯒꯤ ꯑꯣꯏꯅꯗꯤ ꯖꯥꯄꯣꯔꯤꯖꯤꯌꯥ ꯅ꯭ꯌꯨꯀ꯭ꯂꯤꯌꯔ ꯄ꯭ꯂꯥꯟ ꯑꯗꯨ ꯑꯁꯣꯏ ꯑꯉꯥꯝ ꯌꯥꯎꯗꯅ ꯑꯣꯄꯔꯦꯠ ꯇꯧꯅꯕ ꯍꯣꯠꯅꯕ ꯌꯥꯕ ꯄꯨꯝꯅꯃꯛ ꯍꯣꯠꯅꯒꯅꯤ꯫ ꯏꯟꯇꯔꯅꯦꯁꯅꯦꯜ ꯑꯦꯇꯣꯃꯤꯛ ꯏꯅꯔꯖꯤꯒꯤ ꯏꯟꯁꯄꯦꯛꯇꯔꯁꯤꯡꯅ ꯈꯣꯡꯆꯠ ꯄꯥꯡꯊꯣꯛꯈꯤꯕ ꯑꯗꯨ ꯃꯈꯣꯏꯒꯤ ꯃꯊꯧ ꯅꯤꯡꯊꯤꯖꯅ ꯄꯥꯡꯊꯣꯛꯄ ꯉꯝꯈ꯭ꯔꯦ꯫ ꯃꯣꯁꯀꯣꯗ ꯄꯥꯡꯊꯣꯛꯈꯤꯕ ꯊꯧꯔꯝꯗ ꯋꯥꯔꯣꯜ ꯄꯤꯔꯗꯨꯅ ꯁꯔꯒꯩ ꯂꯥꯕ꯭ꯔꯣꯞꯅ ꯍꯥꯏꯈꯤꯕꯗ, ꯑꯩꯈꯣꯏꯅ ꯍꯣꯠꯅꯕ ꯌꯥꯕ ꯍꯣꯠꯅꯗꯨꯅ ꯅ꯭ꯌꯨꯀ꯭ꯂꯤꯌꯔ ꯄꯥꯋꯔ ꯄ꯭ꯂꯥꯟ ꯑꯗꯨ ꯑꯁꯣꯏ ꯑꯉꯥꯝ ꯌꯥꯎꯗꯅ ꯐꯪꯁꯟ ꯇꯧꯔꯦ꯫ ꯅꯥꯀꯜ ꯑꯃꯔꯣꯝꯗ ꯔꯁꯤꯌꯥꯅꯗꯤ ꯌꯨꯀ꯭ꯔꯦꯟꯕꯨ ꯌꯨꯔꯣꯞꯀꯤ ꯈ꯭ꯋꯥꯏꯗꯒꯤ ꯆꯥꯎꯕ ꯅ꯭ꯌꯨꯀ꯭ꯂꯤꯌꯔ ꯄꯥꯋꯔ ꯄ꯭ꯂꯥꯟ ꯑꯗꯨꯗ ꯌꯩꯈꯥꯏ ꯊꯤꯟꯒꯥꯏꯕ ꯄꯤꯅꯕ ꯃꯤꯑꯣꯏ 60 ꯍꯦꯟꯅ ꯗꯤꯄ꯭ꯂꯣꯏ ꯇꯧꯏ ꯍꯥꯏꯅ ꯃꯔꯥꯜ ꯁꯤꯔꯤ꯫ UN ꯏꯟꯁꯄꯦꯛꯇꯔꯁꯤꯡꯅ ꯈꯣꯡꯆꯠ ꯄꯥꯡꯊꯣꯛꯇ꯭ꯔꯤꯉꯩ ꯃꯥꯡꯑꯣꯏꯅꯅ ꯋꯥꯐꯝ ꯑꯁꯤ ꯐꯣꯡꯗꯣꯛꯈꯤꯕꯅꯤ ꯍꯥꯏꯔꯦ꯫ ꯑꯌꯨꯛ ꯄꯨꯡ 6 ꯇꯥꯕ ꯃꯇꯝꯗꯒꯤ ꯍꯧꯔꯒ ꯌꯨꯀ꯭ꯔꯦꯟ ꯑꯥꯔꯃꯤꯗꯒꯤ ꯁꯥꯕꯣꯇꯤꯌꯔ ꯒ꯭ꯔꯨꯞ ꯑꯅꯤ ꯈꯥꯏꯗꯣꯛꯂꯒ ꯊꯥꯖꯤꯜꯂꯛꯈꯤ꯫ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟꯗꯒꯤ ꯀꯤꯂꯣꯃꯤꯇꯔ 3 ꯂꯥꯞꯄ ꯃꯐꯝꯗ ꯔꯁꯤꯌꯥꯒꯤ ꯁꯥꯕꯣꯇꯤꯌꯔ ꯑꯗꯨ ꯊꯥꯖꯤꯜꯂꯛꯈꯤꯕꯅꯤ꯫ ꯃꯁꯤꯅ ꯃꯔꯝ ꯑꯣꯏꯔꯒ ꯔꯁꯤꯌꯥꯅꯁꯨ ꯌꯦꯛꯅꯕꯁꯤꯡ ꯃꯔꯨ ꯐꯪꯅ ꯃꯥꯡꯍꯟꯅꯕ ꯈꯣꯡꯊꯥꯡ ꯄꯥꯏꯈꯠꯀꯅꯤ ꯍꯥꯏꯔꯦ꯫ ꯍꯧꯖꯤꯛ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟ ꯑꯗꯨꯒꯤ ꯑꯀꯣꯏꯕꯗ ꯌꯨꯀ꯭ꯔꯦꯟꯒꯤ ꯂꯥꯟꯃꯤꯁꯤꯡ ꯗꯤꯄ꯭ꯂꯣꯏ ꯇꯧꯈꯤꯕꯒ ꯂꯣꯏꯅꯅ ꯈꯨꯠ ꯊꯣꯛꯅꯕꯒꯤ ꯊꯧꯑꯣꯡꯁꯤꯡ ꯆꯠꯊꯔꯛꯂꯦ꯫ ꯌꯨꯀ꯭ꯔꯦꯅꯤꯌꯟ ꯑꯦꯁꯣꯜ ꯇ꯭ꯔꯨꯞꯁꯤꯡ ꯑꯁꯤ ꯔꯁꯤꯌꯥꯅ ꯀꯟꯇ꯭ꯔꯣꯜ ꯇꯧꯔꯤꯕ ꯖꯥꯄꯣꯔꯤꯖꯤꯌꯥ ꯄꯥꯋꯔ ꯄ꯭ꯂꯥꯟꯒꯤ ꯃꯅꯥꯛ ꯅꯛꯄ ꯃꯐꯝꯗ ꯔꯁꯤꯌꯟ ꯐꯣꯔꯁꯁꯤꯡꯅ ꯌꯨꯀ꯭ꯔꯦꯅꯤꯌꯟ ꯗꯤꯄ꯭ꯂꯣꯏ ꯇꯧꯔꯤꯕꯗꯨ ꯈꯪꯕ ꯉꯝꯂꯦ꯫ ꯔꯁꯤꯌꯟ ꯁ꯭ꯇꯦꯠ ꯕ꯭ꯔꯣꯗꯀꯥꯁꯇꯔ RT ꯚ꯭ꯂꯦꯗꯤꯃꯤꯔ ꯔꯣꯒꯣꯞꯅ ꯍꯥꯏꯈꯤꯕꯗ, ꯌꯨꯀ꯭ꯔꯦꯅꯤꯌꯟ ꯐꯣꯔꯁꯁꯤꯡꯅꯁꯨ ꯑꯣꯐꯦꯟꯁꯤꯞ ꯆꯠꯊꯕ ꯍꯧꯈ꯭ꯔꯕꯅꯤ꯫ UNꯒꯤ ꯏꯟꯁꯄꯦꯛꯇꯔꯁꯤꯡꯁꯨ ꯔꯁꯤꯌꯥꯅ ꯈꯨꯗꯨꯝ ꯆꯜꯂꯤꯕ ꯅ꯭ꯌꯨꯀ꯭ꯂꯤꯌꯔ ꯄꯥꯋꯔ ꯄ꯭ꯂꯥꯟ ꯑꯗꯨꯗ ꯂꯥꯛꯂꯒ ꯌꯦꯡꯁꯤꯟꯕꯒꯤ ꯊꯧꯑꯣꯡꯁꯤꯡ ꯆꯠꯊꯒꯅꯤ꯫ ꯉꯁꯤ ꯑꯌꯨꯛ ꯑꯉꯟꯕ ꯃꯇꯝꯗ ꯖꯥꯄꯣꯔꯤꯖꯤꯌꯥ ꯄꯥꯋꯔ ꯄ꯭ꯂꯥꯟꯒꯤ ꯑꯀꯣꯏꯕꯗ ꯃꯤꯂꯤꯇꯔꯤ ꯑꯦꯛꯇꯤꯚꯤꯇꯤꯁꯁꯤꯡ ꯆꯠꯊꯈꯤ ꯍꯥꯏꯔꯤ꯫ ꯔꯁꯤꯌꯥꯒ ꯈꯨꯌꯦꯛ ꯄꯤꯅꯈꯤꯕ ꯚꯤꯖꯥ ꯐꯦꯂꯤꯁꯤꯇꯦꯁꯟ ꯑꯦꯒ꯭ꯔꯤꯃꯦꯟꯠ ꯁꯁꯄꯦꯟ ꯇꯧꯕꯗ ꯌꯥꯅꯈ꯭ꯔꯦ꯫ ꯌꯨꯔꯣꯄꯤꯌꯟ ꯌꯨꯅꯤꯌꯟ, EUꯒꯤ ꯃꯦꯝꯕꯔ ꯁ꯭ꯇꯦꯠꯁꯤꯡꯒꯤ ꯐꯣꯔꯦꯟ ꯃꯤꯅꯤꯁꯇꯔꯁꯤꯡꯅ ꯃꯣꯁꯀꯣꯒ ꯈꯨꯌꯦꯛ ꯄꯤꯅꯗꯨꯅ ꯄꯨꯔꯛꯈꯤꯕ ꯚꯤꯖꯥ ꯑꯦꯒ꯭ꯔꯤꯃꯦꯟꯠ ꯑꯃ ꯁꯁꯄꯦꯟ ꯇꯧꯕꯒꯤ ꯋꯥꯐꯝ ꯌꯥꯅꯈꯤꯕꯒ ꯂꯣꯏꯅꯅ ꯔꯁꯤꯌꯟ ꯁꯤꯇꯤꯖꯦꯟꯁꯤꯡꯅ ꯕ꯭ꯂꯣꯛ ꯑꯁꯤꯗ ꯆꯪꯕꯗ ꯍꯦꯟꯅ ꯂꯨꯁꯤꯜꯍꯟꯈ꯭ꯔꯦ꯫ ꯌꯨꯝꯁꯀꯩꯁ ꯅꯨꯃꯤꯠꯇ ꯄ꯭ꯔꯦꯒꯇ ꯄꯥꯡꯊꯣꯛꯈꯤꯕ ꯃꯤꯅꯤꯁꯇꯔꯁꯤꯡ ꯑꯗꯨꯒꯤ ꯅꯨꯃꯤꯠ ꯅꯤꯅꯤꯒꯤ ꯑꯣꯏꯕ ꯏꯟꯐꯣꯔꯃꯦꯜ ꯂꯣꯏꯔꯕ ꯃꯇꯨꯡꯗ ꯄ꯭ꯔꯦꯁ ꯀꯟꯐꯔꯦꯟꯁ ꯑꯃꯗ ꯋꯥ ꯉꯥꯡꯂꯗꯨꯅ EUꯒꯤ High Representative for Foreign Affairs and Security Policy Joseph ꯕꯣꯔꯦꯜꯅ ꯍꯥꯏꯈꯤ ꯃꯗꯨꯗꯤ ꯉꯁꯤ ꯑꯩꯈꯣꯏꯅ EUꯒꯤ ꯐꯣꯔꯦꯟ ꯃꯤꯅꯤꯁꯇꯔꯁꯤꯡꯒ ꯋꯥꯔꯤ ꯁꯥꯟꯅꯕꯗ EU Russia visa ꯐꯦꯂꯤꯁꯤꯇꯦꯁꯟ ꯃꯄꯨꯡ ꯐꯥꯅ ꯁꯁꯄꯦꯟ ꯇꯧꯕꯒꯤ ꯋꯥꯐꯝ ꯌꯥꯅꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫